ꯂꯈꯤꯄꯨꯔ ꯑꯣꯟꯂꯥꯏꯟꯅ ꯄꯨꯊꯣꯛꯆꯕ ꯖꯅꯋꯥꯔꯤꯒꯤ ꯇꯥꯡ 31, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯁꯤꯕꯄꯨꯔ ꯂꯈꯤꯄꯨꯔ ꯂꯝꯕꯤꯒꯤ ꯅꯨꯡꯐꯧ ꯇꯨꯔꯦꯜ ꯃꯊꯛꯇ ꯁꯥꯕ ꯂꯣꯏꯁꯤꯟꯒꯗꯕ ꯁꯍꯤꯗ ꯅꯟꯗꯆꯥꯟ ꯊꯣꯡꯒꯤ ꯎꯔꯨꯞ ꯌꯨꯡ ꯇꯝꯈ꯭ꯔꯦ꯫ ꯂꯈꯤꯄꯨꯔꯗ ꯃꯅꯤꯄꯨꯔꯤ ꯀꯜꯆꯔꯦꯜ ꯀꯝꯄ꯭ꯂꯦꯛꯁ ꯑꯃ ꯁꯥꯕꯤꯅꯕ ꯃꯤꯇꯩ ꯄꯨꯀꯩꯂꯨꯞ ꯑꯃꯁꯨꯡ ꯑꯊꯧꯕ ꯅꯤꯡꯁꯤꯡꯂꯨꯞꯅ CMꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔꯗ BJPꯒꯤ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈ꯭ꯔꯦ꯫ ꯅꯨꯄꯤ ꯃꯤꯔꯦꯞ ꯑꯍꯨꯝ ꯌꯥꯎꯔꯦ꯫ MPF ꯂꯈꯤꯄꯨꯔꯒꯤ ꯃꯤꯍꯨꯠ ꯀꯥꯡꯕꯨꯅ ꯏꯃꯥꯂꯣꯟ ꯇꯤꯟꯅꯕ ꯑꯩꯈꯣꯏ ꯂꯤꯡꯖꯦꯜ ꯃꯥꯟꯅꯅ ꯆꯠꯃꯤꯟꯅꯁꯤ ꯍꯥꯏꯕꯒꯤ ꯋꯥꯐꯝ ꯐꯣꯡꯗꯣꯔꯛꯈ꯭ꯔꯦ꯫ ꯑꯝꯀꯤꯜꯒꯤ ꯄ꯭ꯔꯦꯁꯤꯗꯦꯟꯠ ꯑꯣꯏꯔꯝꯕꯤ ꯏꯃꯥ ꯁꯈꯤ ꯂꯩꯃꯅ ꯂꯩꯈꯤꯗꯕꯗ ꯑꯋꯥꯕ ꯐꯣꯡꯗꯣꯔꯛꯈ꯭ꯔꯦ ꯑꯃꯁꯨꯡ ꯑꯁꯥꯝꯗ ꯃꯤꯑꯣꯏ 910ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 20 ꯁꯤꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯆꯍꯤ ꯑꯁꯤꯗ ꯑꯅꯤꯔꯛ ꯁꯨꯕ ꯑꯣꯏꯅ ꯁꯤꯜꯆꯔꯗ ꯂꯥꯛꯈꯤꯕ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯅ ꯉꯔꯥꯡ ꯅꯨꯡꯊꯤꯜꯗ ꯀꯁꯥꯔ ꯖꯤꯂꯥꯒꯤ ꯂꯈꯤꯄꯨꯔ ꯁꯕ ꯗꯤꯕꯤꯖꯟꯒꯤ ꯃꯅꯨꯡ ꯆꯟꯕꯗ ꯁꯤꯕꯄꯨꯔ ꯂꯈꯤꯄꯨꯔ ꯂꯝꯕꯤꯒꯤ ꯅꯨꯡꯐꯧ ꯇꯨꯔꯦꯜ ꯃꯊꯛꯇ ꯁꯥꯕ ꯂꯣꯏꯁꯤꯟꯒꯗꯕ ꯁꯍꯤꯗ ꯅꯟꯗꯆꯥꯟ ꯕ꯭ꯔꯤꯖꯀꯤ ꯎꯔꯦꯞ ꯎꯌꯨꯡ ꯇꯝꯈ꯭ꯔꯦ꯫ ꯉꯔꯥꯡ ꯅꯣꯡꯃꯥꯏꯖꯤꯡ ꯅꯨꯃꯤꯠꯇ CMꯅ ꯒꯧꯍꯥꯇꯤꯗꯒꯤ ꯀꯨꯝꯕꯤꯔꯒ꯭ꯔꯥꯝ ꯄ꯭ꯂꯦꯟ ꯇꯥꯐꯝꯗ ꯊꯨꯡꯂꯕ ꯃꯇꯨꯡ ꯁꯤꯜꯆꯔ ꯁꯔꯀꯤꯠ ꯍꯥꯎꯁꯇ ꯆꯠꯈꯤ꯫ ꯃꯇꯨꯡꯗ ꯁꯤꯜꯆꯔ ꯑꯝꯕꯤꯀꯥꯄꯇꯤꯗ RSSꯀꯤ ꯂꯨꯆꯤꯡꯕ ꯃꯣꯍꯟ ꯚꯥꯒꯕꯠꯀ ꯎꯅꯗꯨꯅ ꯋꯥꯔꯤ ꯋꯥꯇꯥꯏ ꯁꯥꯟꯅꯈꯤ꯫ ꯅꯨꯡꯊꯤꯜꯗ ꯂꯈꯤꯄꯨꯔꯗ ꯂꯥꯛꯇꯨꯅ ꯅꯤꯡꯊꯦꯝꯈꯨꯜꯒꯤ ꯅꯨꯡꯐꯧ ꯇꯨꯔꯦꯜ ꯃꯊꯛꯇ ꯁꯥꯒꯗꯕ ꯁꯍꯤꯗ ꯅꯟꯗꯆꯥꯟ ꯕ꯭ꯔꯤꯖꯀꯤ ꯖꯇ꯭ꯔꯥ ꯍꯨꯟꯈꯤ꯫ ꯖꯇ꯭ꯔꯥ ꯍꯨꯟꯕꯒꯤ ꯊꯧꯔꯝꯗ ꯁꯍꯤꯗ ꯏꯔꯣꯝ ꯅꯟꯗꯆꯥꯟꯒꯤ ꯑꯄꯣꯛꯄꯤ ꯃꯃꯥ ꯏꯔꯣꯝ ꯑꯣꯡꯕꯤ ꯕꯤꯟꯗꯦ ꯗꯦꯕꯤꯁꯨ ꯁꯔꯨꯛ ꯌꯥꯈꯤ꯫ ꯊꯧꯔꯝꯗ ꯋꯥ ꯉꯥꯡꯂꯗꯨꯅ CMꯅ ꯀꯥꯔꯒꯤꯜ ꯂꯥꯟꯗ ꯁꯍꯤꯗ ꯑꯣꯏꯈ꯭ꯔꯕ ꯏꯔꯣꯝ ꯅꯟꯗꯆꯥꯟ ꯁꯤꯡꯍꯒꯤ ꯃꯤꯡꯗ ꯂꯨꯄꯥ ꯀ꯭ꯔꯣꯔ 6.5ꯒꯤ ꯕꯖꯦꯠꯇ ꯁꯥꯕ ꯂꯣꯏꯁꯤꯟꯒꯗꯕ ꯊꯣꯡ ꯑꯁꯤꯒꯤ ꯃꯅꯥꯛꯇ ꯁꯍꯤꯗ ꯅꯟꯗꯆꯥꯟꯒꯤ ꯁ꯭ꯇꯦꯆꯨ ꯑꯃꯁꯨ ꯁꯥꯔꯒꯅꯤ ꯍꯥꯏꯕꯒꯤ ꯋꯥꯐꯝ ꯐꯣꯡꯗꯣꯛꯂꯝꯈꯤ꯫ বিধানসভা সমষ্টিৰ ৰাজাৰগাঁও। এই গাঁৱত 2006 চনত এটা RIDA ব্ৰিজৰ কাম কৰা হৈছিল, কিন্তু কামটো আধা এবাণ্ডন হৈ গ'ল। আজি এই কামটো সম্পূৰ্ণ কৰাৰ কাৰণে আমি 6.5 কোটি টকা চেংচন কৰিছিলোঁ। ꯃꯇꯨꯡꯗ ꯂꯈꯤꯄꯨꯔ ꯑꯥꯔꯜ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯄꯥꯡꯊꯣꯛꯈꯤꯕ ꯃꯤꯌꯥꯝꯒꯤ ꯑꯣꯏꯕ ꯃꯤꯐꯝ ꯑꯃꯗ ꯃꯍꯥꯛꯅ ꯁꯔꯨꯛ ꯌꯥꯈꯤ꯫ ꯊꯧꯔꯝꯗ ꯊꯣꯡ ꯑꯁꯤꯒꯤ ꯃꯈꯥ ꯇꯥꯕ ꯁꯔꯨꯛꯁꯤꯡ ꯂꯥꯛꯂꯤꯕ ꯁꯦꯞꯇꯦꯝꯕꯔ ꯊꯥ ꯑꯁꯤꯒꯤ ꯃꯅꯨꯡꯗ ꯃꯄꯨꯡ ꯐꯥꯅ ꯁꯥꯕ ꯂꯣꯏꯁꯤꯟꯒꯅꯤ ꯍꯥꯏꯕꯒꯤ ꯊꯥꯖꯕ ꯄꯤꯔꯝꯈꯤ꯫ ꯄꯟꯕ ꯌꯥꯏ, ꯊꯣꯡ ꯑꯁꯤ ꯅꯥꯕꯥꯔꯗꯀꯤ ꯃꯈꯥꯗ 2005ꯗ ꯁꯦꯡꯁꯟ ꯑꯣꯏꯈꯤ꯫ ꯑꯗꯨꯕꯨ ꯂꯥꯏꯕꯛ ꯊꯤꯕꯗꯒꯤ ꯊꯣꯡ ꯑꯁꯤꯒꯤ ꯃꯈꯣꯡ ꯑꯍꯨꯝ ꯌꯨꯡꯕ ꯍꯧꯔꯕ ꯃꯇꯨꯡ ꯀꯣꯟꯇ꯭ꯔꯦꯛꯇꯔ ꯂꯩꯈꯤꯗꯕꯗꯒꯤ 2010ꯗꯒꯤ ꯊꯕꯛ ꯂꯦꯞꯇꯨꯅ ꯂꯥꯛꯈꯤꯕꯅꯤ ꯍꯥꯏꯔꯤ꯫ ꯄ꯭ꯔꯣꯖꯦꯛꯠ ꯑꯁꯤ ꯃꯄꯨꯡ ꯐꯥꯅꯅꯕ ꯍꯣꯠꯅꯔꯤꯕ ꯂꯈꯤꯄꯨꯔꯒꯤ MLA Shri Kaushik ꯔꯥꯏꯕꯨ CMꯅ ꯊꯥꯒꯠꯄ ꯐꯣꯡꯗꯣꯛꯈꯤ꯫ ꯂꯈꯤꯄꯨꯔꯒꯤ ꯆꯥꯎꯈꯠ ꯊꯧꯔꯥꯡꯒꯤ ꯃꯇꯥꯡꯗ ꯄꯜꯂꯗꯨꯅ CMꯅ ꯂꯈꯤꯄꯨꯔ ꯁꯕ ꯗꯤꯕꯤꯖꯟꯒꯤ SDO ꯁꯤꯚꯤꯜꯒꯤ ꯇꯥꯡꯗꯥꯡꯕ ꯕꯤꯜꯗꯤꯡ ꯑꯃ ꯂꯨꯄꯥ ꯀ꯭ꯔꯣꯔ 25 ꯆꯪꯅ ꯁꯥꯕ ꯍꯧꯔꯒꯅꯤ ꯍꯥꯏꯈꯤ꯫ ꯂꯨꯄꯥ ꯀ꯭ꯔꯣꯔ 12 ꯆꯪꯒꯗꯕ ꯁ꯭ꯇꯦꯗꯤꯌꯝ ꯑꯃꯁꯨ ꯁꯥꯔꯒꯅꯤ ꯍꯥꯏꯈꯤ꯫ ꯂꯈꯤꯄꯨꯔꯗ ꯅꯧꯅ ꯀꯣꯂꯦꯖ ꯑꯃ ꯂꯤꯡꯈꯠꯄꯒꯤ ꯋꯥꯐꯝꯁꯨ ꯃꯍꯥꯛꯅ ꯐꯣꯡꯗꯣꯛꯂꯝꯈꯤ꯫ ꯅꯦꯍꯔꯨ ꯀꯣꯂꯦꯖꯇ ꯁꯥꯏꯟꯁ ꯁ꯭ꯇ꯭ꯔꯤꯝ ꯍꯥꯞꯆꯤꯜꯂꯒꯅꯤ꯫ ꯂꯈꯤꯄꯨꯔ ꯍꯣꯁꯄꯤꯇꯥꯜ ꯑꯁꯤ ꯐꯃꯨꯡ 100 ꯂꯩꯕ ꯁꯤꯚꯤꯜ ꯍꯣꯁꯄꯤꯇꯥꯜꯗ ꯑꯞꯒ꯭ꯔꯦꯗ ꯇꯧꯔꯒꯅꯤ ꯑꯃꯁꯨꯡ GNM nursing institute ꯑꯃꯁꯨ ꯂꯤꯡꯈꯠꯄꯒꯤ ꯋꯥꯐꯝ ꯃꯍꯥꯛꯅ ꯐꯣꯡꯗꯣꯛꯂꯝꯈꯤ꯫ और ये जो ब्रिज है, ये कारगिल का वीर शहीद नंदसान का नाम में मैं समर्पण करना चाहता हूँ। तो पैसा भी सैंक्शन हो गया, आज से काम भी शुरू हो जाएगा और अगस्त सितंबर महीना का पहले ये ब्रिज का काम समाप्त हो जाएगा और आप लोगों को ये नया ब्रिज मिल जाएगा। जब ब्रिज का काम समाप्त होगा, साथ साथ में हम लोग सब लोग मिलके शहीद नंदसान का एक बहुत बड़ा प्रतिमा का भी वहां निर्माण करेगा। तो ये आप लोग को मैं बताना चाहता हूँ। तो आप लोग मिलके कौशिक राय को यहाँ से जिता दिया। मैं आप लोग को बहुत बहुत धन्यवाद देता हूँ। और मेरा जितना भागिन लोग है ना, ये लोग को भी धन्यवाद देना चाहता हूँ। ठीक है? ꯂꯈꯤꯄꯨꯔꯗ ꯃꯅꯤꯄꯨꯔꯤ ꯀꯜꯆꯔꯦꯜ ꯀꯝꯄ꯭ꯂꯦꯛꯁ ꯑꯃ ꯁꯥꯕꯤꯅꯕ ꯃꯤꯇꯩ ꯄꯨꯀꯩ ꯂꯨꯞ ꯑꯃꯁꯨꯡ ꯑꯊꯧꯕ ꯅꯤꯡꯁꯤꯡ ꯂꯨꯞꯅ CMꯗ ꯃꯦꯃꯣꯔꯦꯟꯗꯝ ꯄꯤꯁꯤꯟꯈ꯭ꯔꯦ꯫ ꯂꯈꯤꯄꯨꯔꯒꯤ ꯃꯅꯨꯡ ꯆꯟꯕꯗ ꯂꯩꯕ ꯅꯤꯡꯊꯦꯝ ꯈꯨꯜꯗ ꯁꯍꯤꯗ ꯅꯟꯗꯆꯥꯟꯒꯤ ꯃꯤꯡꯗ ꯁꯥꯒꯗꯕ ꯊꯣꯡꯒꯤ ꯎꯔꯦꯞ ꯎꯌꯨꯡ ꯇꯝꯕ ꯂꯥꯛꯄꯒꯤ ꯈꯣꯡꯆꯠꯇ ꯃꯤꯇꯩ ꯄꯨꯀꯩ ꯂꯨꯞ ꯂꯈꯤꯄꯨꯔ ꯑꯃꯁꯨꯡ ꯑꯊꯧꯕ ꯅꯤꯡꯁꯤꯡ ꯂꯨꯞ ꯂꯈꯤꯄꯨꯔꯅ ꯄꯨꯟꯅ ꯀꯣꯟꯖꯦꯡ ꯂꯩꯀꯥꯏꯗ ꯂꯩꯕ ꯃꯅꯤꯄꯨꯔꯤ ꯒꯦꯁ꯭ꯠ ꯍꯥꯎꯁꯀꯤ ꯊꯣꯡꯒꯥꯜꯗ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯕꯨ ꯇꯔꯥꯝꯅ ꯑꯣꯛꯈ꯭ꯔꯦ꯫ ꯂꯨꯞ ꯑꯅꯤꯒꯤ ꯃꯥꯏꯀꯩꯗꯒꯤ ꯀꯥꯡꯉꯥꯕꯝ ꯁꯥꯟꯇꯤꯀꯨꯃꯥꯔ, ꯌꯨꯝꯅꯥꯝ ꯅꯗꯤꯌꯥꯆꯥꯟ, ꯁꯧꯕꯥꯝ ꯖꯌꯟꯇꯤ, ꯑꯣꯏꯅꯥꯝ ꯃꯅꯣꯔꯟꯖꯟ, ꯂꯨꯀ꯭ꯔꯥꯝ ꯃꯣꯍꯦꯟꯗ꯭ꯔꯣ, ꯂꯩꯁꯥꯡꯊꯦꯝ ꯃꯅꯤꯍꯥꯔ ꯑꯃꯁꯨꯡ ꯂꯩꯀꯥꯏ ꯑꯁꯤꯒꯤ ꯏꯃꯥ ꯏꯟꯗꯣꯜꯁꯤꯡ, ꯅꯍꯥꯔꯣꯜ ꯀꯌꯥꯅ ꯆꯤꯐ ꯃꯤꯅꯤꯁꯇꯔꯗ ꯂꯦꯡꯌꯥꯟ ꯐꯤ ꯌꯥꯟꯗꯨꯅ ꯏꯀꯥꯏ ꯈꯨꯝꯅꯈꯤ꯫ ꯂꯣꯏꯅꯅ ꯂꯨꯞ ꯑꯅꯤꯃꯛꯅ ꯈꯨꯠꯌꯦꯛ ꯄꯤꯕ ꯂꯈꯤꯄꯨꯔꯗ ꯃꯅꯤꯄꯨꯔꯤ ꯀꯜꯆꯔꯦꯜ ꯀꯝꯄ꯭ꯂꯦꯛꯁ ꯑꯃ ꯁꯥꯕꯤꯅꯕ ꯍꯥꯏꯖꯕ ꯃꯦꯃꯣꯔꯦꯟꯗꯝ ꯑꯃ ꯃꯤꯇꯩ ꯄꯨꯀꯩ ꯂꯨꯞꯀꯤ ꯄ꯭ꯔꯦꯁꯤꯗꯦꯟꯠ ꯌꯨꯝꯅꯥꯝ ꯃꯅꯤꯅ ꯄꯤꯁꯤꯟꯈꯤ꯫ ꯑꯃꯁꯨꯡ CMꯅꯁꯨ ꯂꯈꯤꯄꯨꯔꯒꯤ MLA ꯀꯧꯁꯤꯛ ꯔꯥꯏꯒꯤ ꯈꯨꯠꯊꯥꯡꯗ ꯃꯈꯥ ꯇꯥꯕ ꯄꯥꯎ ꯐꯪꯒꯅꯤ ꯍꯥꯏꯕꯒꯤ ꯊꯥꯖꯕ ꯄꯤꯔꯝꯈꯤ ꯍꯥꯏꯅ ꯂꯨꯞ ꯑꯅꯤꯃꯛꯀꯤ ꯖꯦꯅꯔꯦꯜ ꯁꯦꯀ꯭ꯔꯦꯇꯔꯤ ꯌꯨꯝꯅꯥꯝ ꯅꯗꯤꯌꯥꯆꯥꯟꯅ ꯐꯣꯡꯗꯣꯔꯛꯂꯤ꯫ ꯃꯅꯤꯄꯨꯔꯒꯤ ꯀꯦꯟꯗ꯭ꯔ 60ꯗ BJPꯒꯤ ꯃꯤꯔꯦꯞ ꯑꯣꯏꯒꯗꯧꯔꯤꯕ ꯃꯤꯔꯦꯞꯁꯤꯡꯒꯤ ꯃꯤꯡ ꯂꯥꯎꯊꯣꯛꯈ꯭ꯔꯦ꯫ ꯀꯦꯟꯗꯤꯗꯦꯠ ꯑꯣꯏꯅ ꯆꯣꯡꯊꯣꯔꯛꯈꯤꯕ ꯑꯗꯨꯒ ꯇꯤꯀꯦꯠꯇꯤ ꯐꯪꯍꯧꯗꯕ ꯈꯣꯏꯁꯥꯎꯅꯔꯕꯁꯤꯡꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ CM N Biren ꯁꯤꯡꯍꯒꯤ ꯏꯐꯤꯖꯤ ꯁꯥꯗꯨꯅ ꯃꯩ ꯊꯥꯈꯤ꯫ ꯉꯔꯥꯡ ꯅꯣꯡꯃꯥꯏꯖꯤꯡꯗ ꯂꯥꯎꯊꯣꯛꯈꯤꯕ ꯑꯗꯨꯗ ꯅꯨꯄꯤ ꯃꯤꯔꯦꯞ ꯑꯍꯨꯝ ꯌꯥꯎꯈꯤ꯫ BJPꯒꯤ ꯇꯤꯀꯦꯠ ꯐꯪꯈ꯭ꯔꯕꯤ ꯅꯨꯄꯤ ꯀꯦꯟꯗꯤꯗꯦꯠ ꯑꯍꯨꯝ ꯑꯗꯨꯗꯤ ꯀꯥꯡꯄꯣꯛꯄꯤꯒꯤ MLA Nemcha Kipgen, ꯅꯥꯎꯔꯤꯌꯥ ꯄꯥꯈꯪꯂꯥꯛꯄꯒꯤ S ꯀꯦꯕꯤ ꯑꯃꯁꯨꯡ ꯆꯥꯟꯗꯦꯜꯒꯤ SS ꯑꯣꯂꯤꯁꯅꯤ꯫ ꯑꯗꯨꯒ BJPꯒꯤ MLA ꯑꯍꯨꯝꯗ ꯇꯤꯀꯦꯠ ꯄꯤꯔꯛꯈꯤꯗ꯭ꯔꯦ꯫ ꯃꯈꯣꯏ ꯑꯍꯨꯝ ꯑꯗꯨꯗꯤ ꯀꯛꯆꯤꯡ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA M Rameshwor, ꯋꯥꯡꯈꯩꯒꯤ MLA Y ꯏꯔꯥꯕꯣꯠ ꯑꯃꯁꯨꯡ ꯃꯣꯏꯔꯥꯡ ACꯒꯤ MLA P ꯁꯔꯠꯆꯟꯗ꯭ꯔꯅꯤ ꯍꯥꯏꯔꯤ꯫ ꯖꯤꯔꯤꯕꯥꯝꯒꯤ ꯑꯣꯏꯅ ꯖꯤꯔꯤ ꯕꯨꯙꯆꯟꯗ꯭ꯔꯗ BJPꯒꯤ ꯇꯤꯀꯦꯠ ꯄꯤꯔꯛꯈ꯭ꯔꯦ꯫ ꯅꯥꯀꯜ ꯑꯃꯔꯣꯝꯗ BJPꯒꯤ ꯇꯤꯀꯦꯠ ꯐꯪꯍꯧꯗ꯭ꯔꯕ ꯏꯟꯇꯦꯟꯗꯤꯡ ꯀꯦꯟꯗꯤꯗꯦꯠꯁꯤꯡꯕꯨ ꯁꯧꯒꯠꯄ ꯃꯤꯑꯣꯏꯁꯤꯡꯅ ꯏꯔꯥꯡ ꯍꯧꯔꯛꯇꯨꯅ ꯃꯅꯤꯄꯨꯔꯗ BJPꯒꯤ ꯐꯤꯔꯥꯜ ꯃꯩ ꯊꯥꯕ ꯑꯃꯁꯨꯡ ꯀꯦꯟꯗ꯭ꯔ ꯈꯔꯒꯤ ꯑꯣꯐꯤꯁ ꯊꯨꯞꯆꯤꯟꯕꯅꯆꯤꯡꯕꯒꯤ ꯃꯃꯤ ꯈꯔ ꯁꯣꯁꯤꯌꯦꯜ ꯃꯦꯗꯤꯌꯥꯗ ꯎꯕ ꯐꯪꯂꯤ꯫ ꯂꯈꯤꯄꯨꯔ ꯁꯕ ꯗꯤꯕꯤꯖꯟꯒꯤ ꯃꯅꯨꯡ ꯆꯟꯕꯗ ꯂꯩꯕ ꯀꯞꯇꯥꯟꯄꯨꯔ ꯔꯥꯡꯒꯤꯔꯄꯥꯔ ꯄꯨꯔꯅꯤꯃꯥ ꯆꯧꯙꯨꯔꯤꯒꯤ ꯁꯪꯒꯥꯏꯗ ꯖꯅꯋꯥꯔꯤꯒꯤ ꯇꯥꯡ 30, ꯅꯣꯡꯃꯥꯏꯖꯤꯡ ꯅꯨꯃꯤꯠꯇ ꯃꯅꯤꯄꯨꯔꯤ ꯄꯤꯄꯜꯁ ꯐ꯭ꯔꯟꯠ ꯂꯈꯤꯄꯨꯔ ꯃꯁꯥꯒꯤ ꯑꯣꯔꯒꯅꯥꯏꯖꯤꯡ ꯁꯦꯀ꯭ꯔꯦꯇꯔꯤ ꯊꯧꯅꯥꯎꯖꯝ ꯇꯣꯟꯁꯤꯡ, ꯃꯦꯝꯕꯔ ꯅꯤꯉꯣꯝꯕꯝ ꯔꯟꯖꯤꯠꯅ ꯃꯤꯇꯩ ꯄꯥꯉꯜ ꯏꯆꯦ ꯏꯆꯜꯁꯤꯡꯒ ꯄꯨꯟꯅ ꯎꯅꯕꯒꯤ ꯊꯧꯔꯝ ꯑꯃ ꯄꯥꯡꯊꯣꯛꯈꯤ꯫ ꯊꯧꯔꯝꯗ ꯏꯃꯥꯂꯣꯟ ꯑꯃꯠꯇ ꯑꯣꯏꯕ ꯖꯥꯇꯤ ꯑꯩꯈꯣꯏ ꯍꯧꯔꯛꯐꯝ ꯃꯅꯤꯄꯨꯔ ꯂꯩꯕꯥꯛꯅꯤ ꯍꯥꯏꯔꯗꯨꯅ ꯃꯅꯤꯄꯨꯔꯒꯤ ꯃꯄꯥꯟꯗ, ꯃꯔꯨꯑꯣꯏꯅ ꯑꯁꯥꯝꯒꯤ ꯃꯅꯤꯄꯨꯔꯤ ꯑꯩꯈꯣꯏ ꯄꯨꯟꯅ ꯙꯔꯃꯒꯤ ꯈꯦꯟꯅꯕ ꯊꯝꯗꯅ ꯑꯩꯈꯣꯏ ꯃꯁꯦꯜ ꯆꯥꯎꯈꯠ ꯈꯣꯡꯊꯥꯡꯒꯤ ꯍꯤꯔꯝ ꯈꯨꯗꯤꯡꯗ ꯆꯠꯃꯤꯟꯅꯁꯤ ꯑꯃꯁꯨꯡ ꯂꯤꯡꯖꯦꯜ ꯃꯥꯟꯅꯅ ꯆꯠꯃꯤꯟꯅꯁꯤ ꯍꯥꯏꯅ MPFꯀꯤ ꯃꯥꯏꯀꯩꯗꯒꯤ ꯐꯣꯡꯗꯣꯛꯈ꯭ꯔꯦ꯫ MPFꯅ ꯃꯈꯥ ꯇꯥꯅ ꯄꯥꯏꯈꯠꯂꯛꯄ ꯆꯥꯎꯈꯠ ꯊꯧꯔꯥꯡꯁꯤꯡ ꯀꯌꯥꯗ ꯃꯍꯃꯗ ꯀꯣꯏꯔꯦꯡ, ꯃꯍꯃꯗ ꯑꯇꯥꯕꯨꯔ, ꯃꯍꯃꯗ ꯏꯄꯥꯁꯅꯥ, ꯄꯨꯔꯅꯤꯃꯥ ꯆꯧꯙꯨꯔꯤ, ꯀꯕꯣꯛꯂꯩ, ꯍꯦꯅꯥ ꯆꯧꯙꯨꯔꯤꯅꯆꯤꯡꯕ ꯃꯤꯑꯣꯏꯁꯤꯡꯅ ꯃꯇꯦꯡ ꯄꯥꯡꯒꯅꯤ ꯍꯥꯏꯕꯒꯤ ꯑꯔꯦꯞꯄ ꯊꯝꯈꯤ꯫ ꯑꯔꯣꯏꯕꯗ ꯆꯥꯛꯂꯦꯟ ꯑꯃ ꯆꯥꯃꯤꯟꯅꯗꯨꯅ ꯃꯄꯨꯒꯤ ꯃꯐꯝꯗ ꯅꯨꯡꯁꯤ ꯆꯥꯟꯅꯅ ꯊꯝꯕꯤꯅꯕ ꯊꯧꯅꯤꯖꯈꯤ ꯍꯥꯏꯅ ꯄꯥꯎ ꯑꯁꯤꯅ ꯃꯈꯥ ꯇꯥꯔꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯍꯥꯛꯀꯤ ꯄꯨꯛꯅꯤꯡꯒꯤ ꯋꯥꯔꯣꯜ ꯐꯣꯡꯗꯣꯛꯈꯤꯕꯗ ꯉꯔꯥꯡ ꯃꯅꯤꯄꯨꯔꯗꯒꯤ ꯆꯍꯤ 24ꯇ ꯉꯥꯏꯔꯤꯕ ꯊꯧꯅꯥꯎꯖꯝ ꯅꯤꯔꯟꯖꯟꯅ ꯁꯨꯞꯅꯇꯒꯤ ꯃꯤꯅꯤꯠ 1ꯒꯤ ꯃꯅꯨꯡꯗ ꯄꯨꯁ ꯑꯞ 109ꯔꯛ ꯇꯧꯕ ꯉꯝꯈꯤꯕ ꯑꯗꯨꯒꯤ ꯃꯇꯥꯡꯗ ꯐꯣꯡꯗꯣꯛꯂꯗꯨꯅ ꯍꯛꯆꯥꯡ ꯐꯅ ꯂꯩꯅꯕꯒꯤ ꯃꯔꯨꯑꯣꯏꯕꯗꯨ ꯄꯨꯛꯅꯤꯡꯗ ꯐꯥꯎꯔꯛꯀꯅꯤ ꯍꯥꯏꯈꯤ꯫ ꯃꯍꯥꯛꯅ ꯄꯗꯃ ꯑꯦꯋꯥꯔꯗ ꯐꯪꯂꯕ ꯃꯤꯑꯣꯏꯁꯤꯡꯒꯤ ꯃꯇꯥꯡꯗ ꯄꯟꯕꯗ ꯃꯅꯤꯄꯨꯔꯒꯤ ꯄꯗꯃꯁ꯭ꯔꯤ ꯃꯅꯥ ꯐꯪꯂꯕꯤ ꯂꯧꯔꯦꯝꯕꯝ ꯕꯤꯅꯣ ꯗꯦꯕꯤꯒꯤ ꯃꯇꯥꯡꯗ ꯄꯟꯈꯤ꯫ ꯕꯤꯅꯣ ꯗꯦꯕꯤꯅ ꯆꯍꯤ ꯀꯌꯥꯃꯔꯣꯝ ꯆꯨꯞꯅ ꯂꯝꯗꯝ ꯑꯁꯤꯒꯤ ꯂꯤꯔꯕ ꯇꯦꯛꯁꯇꯥꯏꯜ ꯑꯥꯔꯠꯄꯨ ꯉꯥꯛ ꯁꯦꯟꯗꯨꯅ ꯊꯝꯕꯒꯤ ꯋꯥꯐꯝ ꯃꯍꯥꯛꯅ ꯐꯣꯡꯗꯣꯛꯈꯤ꯫ मणिपुर की 77 साल की लौरेम्बम बिनो देवी दशकों से मणिपुर की लीबा टेक्सटाइल आर्ट का संरक्षण कर रही है। उन्हें भी पद्मश्री से सम्मानित किया गया है। ꯑꯄꯨꯟꯕ ꯃꯅꯤꯄꯨꯔ ꯀꯟꯕ ꯏꯃꯥ ꯂꯨꯞ ꯑꯝꯀꯤꯜꯒꯤ ꯄ꯭ꯔꯦꯁꯤꯗꯦꯟꯠ ꯑꯣꯏꯔꯝꯕꯤ ꯏꯃꯥ ꯁꯈꯤ ꯂꯩꯃꯅ ꯂꯩꯈꯤꯗꯕꯗ ꯑꯣꯜ ꯑꯁꯥꯝ ꯃꯅꯤꯄꯨꯔꯤ ꯃꯩꯔꯥ ꯄꯥꯏꯕꯤ ꯑꯄꯨꯟꯕ ꯂꯨꯞꯅ ꯑꯋꯥꯕ ꯐꯣꯡꯗꯣꯔꯛꯈ꯭ꯔꯦ꯫ ꯃꯥꯗꯨꯔꯒ꯭ꯔꯥꯝꯗ ꯂꯨꯞ ꯑꯁꯤꯒꯤ ꯊꯧꯃꯤꯁꯤꯡꯅ ꯃꯤꯅꯤꯠ 1 ꯇꯨꯃꯤꯟꯅ ꯂꯩꯗꯨꯅ ꯑꯋꯥꯕ ꯐꯣꯡꯗꯣꯛꯈꯤ꯫ ꯊꯧꯔꯝ ꯑꯁꯤꯗ ꯑꯝꯄꯥꯜꯒꯤ ꯄ꯭ꯔꯦꯁꯤꯗꯦꯟꯠ ꯏꯃꯥ ꯁꯅꯥꯊꯣꯏ, ꯍꯥꯟꯅ ꯊꯧ ꯄꯨꯔꯝꯕꯤ ꯁꯧꯕꯥꯝ ꯑꯣꯡꯕꯤ ꯖꯌꯟꯇꯤ, ꯏꯃꯥ ꯕꯦꯅꯤ ꯑꯃꯗꯤ ꯃꯤꯑꯣꯏ ꯀꯌꯥꯅ ꯊꯧꯔꯝꯗ ꯁꯔꯨꯛ ꯌꯥꯈꯤ꯫ ꯑꯁꯥꯝꯗ ꯍꯧꯈꯤꯕ ꯄꯨꯡ 24ꯗ ꯃꯤꯑꯣꯏ 13,100 ꯆꯥꯡꯌꯦꯡ ꯇꯧꯈꯤꯕꯗ ꯃꯤꯑꯣꯏ 910ꯒꯤ ꯃꯁꯥꯗ ꯀꯣꯚꯤꯗ-19ꯅ ꯅꯥꯕ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 6.95 ꯑꯣꯏꯔꯤ꯫ ꯀꯁꯥꯔ ꯖꯤꯂꯥꯗꯒꯤ ꯃꯤꯑꯣꯏ ꯑꯅꯤ ꯑꯗꯨꯒ ꯍꯣꯖꯥꯏ ꯖꯤꯂꯥꯗꯒꯤ ꯃꯤꯑꯣꯏ ꯑꯃ ꯌꯥꯎꯅ ꯂꯥꯏꯆꯠ ꯑꯁꯤꯅ ꯉꯔꯥꯡ ꯃꯤꯑꯣꯏ 20 ꯁꯤꯈꯤ꯫ ꯐꯔꯛꯄꯒꯤ ꯆꯥꯡ ꯆꯥꯗ 95.77 ꯑꯣꯏꯔꯤ꯫ ꯃꯅꯤꯄꯨꯔꯒꯤ ꯍꯛꯁꯦꯜ ꯂꯣꯏꯁꯪꯅ ꯊꯣꯛꯄ ꯄꯥꯎ ꯃꯇꯨꯡ ꯏꯟꯅ ꯃꯤꯑꯣꯏ 329ꯒꯤ ꯃꯁꯥꯗ ꯉꯔꯥꯡ ꯅꯧꯅ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 16.4 ꯑꯣꯏꯔꯤ꯫ ꯂꯥꯏꯅꯥ ꯑꯁꯤꯅ ꯉꯔꯥꯡ ꯃꯅꯤꯄꯨꯔꯗ ꯃꯤꯑꯣꯏ ꯑꯍꯨꯝ ꯁꯤꯈ꯭ꯔꯦ꯫ ꯅꯥꯕ ꯐꯔꯛꯄꯒꯤ ꯆꯥꯡ ꯆꯥꯗ 95.47 ꯑꯣꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯁꯤꯕꯄꯨꯔ ꯂꯈꯤꯄꯨꯔ ꯂꯝꯕꯤꯒꯤ ꯅꯨꯡꯐꯧ ꯇꯨꯔꯦꯜ ꯃꯊꯛꯇ ꯁꯥꯕ ꯂꯣꯏꯁꯤꯟꯒꯗꯕ ꯁꯍꯤꯗ ꯅꯟꯗꯆꯥꯟ ꯊꯣꯡꯒꯤ ꯎꯔꯨꯞ ꯌꯨꯡ ꯇꯝꯈ꯭ꯔꯦ꯫ ꯂꯈꯤꯄꯨꯔꯗ ꯃꯅꯤꯄꯨꯔꯤ ꯀꯜꯆꯔꯦꯜ ꯀꯝꯄ꯭ꯂꯦꯛꯁ ꯑꯃ ꯁꯥꯕꯤꯅꯕ ꯃꯤꯇꯩ ꯄꯨꯀꯩ ꯂꯨꯞ ꯑꯃꯁꯨꯡ ꯑꯊꯧꯕ ꯅꯤꯡꯁꯤꯡ ꯂꯨꯞꯅ CMꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔꯗ BJPꯒꯤ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈ꯭ꯔꯦ꯫ ꯅꯨꯄꯤ ꯃꯤꯔꯦꯞ ꯑꯍꯨꯝ ꯌꯥꯎꯔꯦ꯫ MPF ꯂꯈꯤꯄꯨꯔꯒꯤ ꯃꯤꯍꯨꯠ ꯀꯥꯡꯕꯨꯅ ꯏꯃꯥꯂꯣꯟ ꯇꯤꯟꯅꯕ ꯑꯩꯈꯣꯏ ꯂꯤꯡꯖꯦꯜ ꯃꯥꯟꯅꯅ ꯆꯠꯃꯤꯟꯅꯁꯤ ꯍꯥꯏꯕꯒꯤ ꯋꯥꯐꯝ ꯐꯣꯡꯗꯣꯔꯛꯈ꯭ꯔꯦ꯫ ꯑꯝꯀꯤꯜꯒꯤ ꯄ꯭ꯔꯦꯁꯤꯗꯦꯟꯠ ꯑꯣꯏꯔꯝꯕꯤ ꯏꯃꯥ ꯁꯈꯤ ꯂꯩꯃꯅ ꯂꯩꯈꯤꯗꯕꯗ ꯑꯋꯥꯕ ꯐꯣꯡꯗꯣꯔꯛꯈ꯭ꯔꯦ ꯑꯃꯁꯨꯡ ꯑꯁꯥꯝꯗ ꯃꯤꯑꯣꯏ 910ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 20 ꯁꯤꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫